ꯑꯗꯣꯝꯅ ꯊꯥꯏꯂꯦꯟ ꯄꯟꯕꯒ Thai massage, Thai beach, night life ꯀꯌꯥ ꯅꯤꯡꯁꯤꯡꯂꯝꯒꯅꯤ꯫ ꯉꯁꯤ ꯚꯤꯗꯤꯑꯣ ꯑꯁꯤꯗ ꯊꯥꯏꯂꯦꯟꯒꯤ ꯃꯔꯝꯗ ꯏꯟꯇꯔꯦꯁꯇꯤꯡ ꯑꯣꯏꯕ ꯋꯥꯐꯝ ꯈꯔ ꯁꯦꯌꯔ ꯇꯧꯖꯔꯤ꯫ ꯊꯥꯏꯂꯦꯟ ꯁꯥꯎꯊ ꯏꯁ꯭ꯠ ꯑꯦꯁꯤꯌꯥꯒꯤ ꯃꯌꯥꯏꯃꯛꯇꯗ ꯂꯩꯕ ꯌꯥꯝꯅ ꯐꯖꯕ ꯂꯩꯕꯥꯛ ꯑꯃꯈꯛꯅꯤ꯫ ꯃꯐꯝ ꯑꯁꯤꯒꯤ ꯑꯄꯨꯟꯕ ꯄꯣꯄꯨꯂꯦꯁꯟ ꯃꯤꯂꯤꯌꯟ 66.5ꯔꯣꯝ ꯂꯩꯕ ꯂꯩꯕꯥꯛ ꯑꯃꯅꯤ꯫ ꯀꯦꯄꯤꯇꯦꯜꯅ ꯕꯦꯡꯀꯣꯛꯅꯤ꯫ ꯃꯁꯤꯒꯤ ꯂꯣꯜꯅ ꯊꯥꯏ, ꯁꯥꯌꯥꯃꯤꯁ ꯍꯥꯏꯔꯒꯁꯨ ꯈꯪꯅꯩ꯫ ꯁꯣꯛ 1949ꯒꯤ ꯃꯃꯥꯡꯗ ꯊꯥꯏꯂꯦꯟꯕꯨ ꯁꯥꯌꯝ ꯍꯥꯏꯔꯒ ꯈꯪꯅꯔꯝꯃꯤ꯫ ꯁꯣꯛ 1939 ꯖꯨꯟ ꯇꯥꯡ 24ꯗ ꯑꯣꯐꯤꯁꯤꯌꯦꯜꯂꯤ ꯁꯥꯌꯝ ꯍꯥꯏꯕ ꯃꯃꯤꯡ ꯑꯁꯤ ꯊꯥꯏꯂꯦꯟ ꯍꯥꯏꯅ ꯍꯣꯡꯗꯣꯛꯈꯤ꯫ ꯁꯥꯎꯊ ꯏꯁ꯭ꯠ ꯑꯦꯁꯤꯌꯥꯒꯤ ꯂꯩꯕꯥꯛꯁꯤꯡꯗ ꯌꯨꯔꯣꯄꯤꯌꯟ ꯀꯟꯇ꯭ꯔꯤꯅ ꯁꯥꯁꯟ ꯇꯧꯔꯝꯗꯕ ꯂꯩꯕꯥꯛ ꯍꯥꯏꯔꯒꯗꯤ ꯊꯥꯏꯂꯦꯟꯅꯤ꯫ ꯊꯥꯏ ꯃꯔꯣꯟꯗ ꯊꯥꯏꯂꯦꯟ ꯍꯥꯏꯕꯁꯤ ꯄ꯭ꯔꯥꯊꯦꯠ ꯊꯥꯏ ꯍꯥꯏꯔꯒ ꯈꯪꯅꯩ, ꯑꯥꯔꯊꯗꯤ ꯐ꯭ꯔꯤ ꯂꯦꯟꯗ ꯍꯥꯏꯕꯅꯤ꯫ ꯃꯇꯝ ꯑꯃꯗ ꯊꯥꯏꯂꯦꯟꯗ ꯅꯨꯄꯥ ꯈꯨꯗꯤꯡꯃꯛ ꯃꯇꯝ ꯈꯔꯇ ꯑꯣꯏꯔꯕꯁꯨ ꯆꯍꯤ 20 ꯁꯨꯗ꯭ꯔꯤꯉꯩꯗ ꯕꯨꯙꯤꯁ꯭ꯠ ꯃꯣꯡꯛ ꯑꯣꯏꯔꯝꯗꯕ ꯌꯥꯗꯦ꯫ ꯑꯗꯨꯕꯨ ꯃꯁꯤꯒꯤ ꯄ꯭ꯔꯦꯛꯇꯤꯁ ꯑꯁꯤ ꯌꯥꯝꯅ ꯇꯧꯅꯗ꯭ꯔꯤ꯫ ꯃꯐꯝ ꯑꯁꯤꯒꯤ ꯑꯄꯨꯟꯕ ꯄꯣꯄꯨꯂꯦꯁꯟꯒꯤ 95%ꯗꯤ ꯕꯨꯙꯤꯖꯝ ꯆꯠꯄ ꯙꯔꯃꯅꯤ, ꯑꯗꯨꯒ 4.6ꯅ ꯃꯨꯁꯂꯤꯝꯁ, 0.7%ꯅ ꯀꯦꯊꯣꯂꯤꯛ ꯈ꯭ꯔꯤꯁꯇꯤꯌꯟꯁ, ꯑꯗꯨꯒ 1%ꯅ ꯍꯤꯟꯗꯨ, ꯁꯤꯈ, ꯖꯤꯎꯁ ꯙꯔꯃꯅꯤ꯫ ꯊꯥꯏꯂꯦꯟꯗ ꯇꯦꯝꯄꯜꯁ 40,000ꯒꯤ ꯃꯊꯛꯇ ꯍꯦꯟꯅ ꯂꯩ, ꯑꯗꯨꯒ 33,900ꯃꯨꯛꯇꯤ ꯍꯧꯖꯤꯛ ꯍꯧꯖꯤꯛ ꯑꯦꯛꯇꯤꯚ ꯑꯣꯏꯅ ꯂꯩ꯫ ꯃꯥꯂꯦꯝꯗ ꯑꯩꯈꯣꯏꯅ ꯑꯉꯥꯡ ꯇ꯭ꯋꯤꯟꯁ ꯑꯣꯏꯅ ꯄꯣꯛꯄ ꯀꯌꯥꯃꯔꯨꯝ ꯊꯦꯡꯅꯔꯦ, ꯑꯗꯨꯕꯨ ꯁꯥꯌꯥꯃꯤꯁ ꯇ꯭ꯋꯤꯟꯁ ꯍꯥꯏꯔꯒ ꯈꯪꯅꯕ ꯑꯉꯥꯡ ꯑꯅꯤ ꯁꯝꯖꯤꯟꯅꯔꯒ ꯄꯣꯛꯄꯗꯤ ꯌꯥꯝꯅ ꯇꯥꯡꯅ ꯊꯣꯛꯏ꯫ ꯃꯥꯂꯦꯝꯒꯤ ꯑꯍꯥꯟꯕ ꯑꯣꯏꯅ ꯁꯥꯌꯥꯃꯤꯁ ꯇ꯭ꯋꯤꯟꯁ ꯄꯣꯛꯈꯤꯕ ꯂꯩꯕꯥꯛ ꯑꯁꯤ ꯊꯥꯏꯂꯦꯟꯗꯅꯤ꯫ ꯍꯥꯏꯔꯤꯕ ꯆꯦꯡ ꯑꯃꯗꯤ ꯏꯪ ꯕꯨꯡꯀꯔ ꯀꯧꯕ ꯁꯥꯌꯥꯃꯤꯁ ꯇ꯭ꯋꯤꯟꯁ ꯑꯁꯤ ꯁꯣꯛ 1811ꯗ ꯃꯦꯒꯤ ꯇꯥꯡ 11ꯗ ꯕꯦꯡꯀꯣꯛꯀꯤ ꯄ꯭ꯔꯣꯚꯤꯟꯁ ꯃꯅꯥꯛꯇ ꯄꯣꯛꯈꯤ꯫ ꯑꯉꯛꯄ ꯑꯣꯏꯔꯤꯕꯗꯤ ꯇ꯭ꯋꯤꯟꯁ ꯑꯁꯤꯅ ꯇꯣꯉꯥꯟ ꯇꯣꯉꯥꯟꯕ ꯅꯨꯄꯤ ꯑꯃꯃꯝ ꯊꯤꯔꯒ ꯃꯌꯨꯝ ꯄꯥꯟꯈꯤ, ꯑꯉꯥꯡ ꯐꯥꯎꯕ ꯌꯥꯎꯈꯤ꯫ ꯊꯥꯏꯂꯦꯟꯗ ꯌꯥꯝꯅ ꯆꯥꯎꯕ ꯁ꯭ꯇ꯭ꯔꯦꯟꯖꯦꯁ ꯑꯣꯏꯕ ꯐꯦꯁꯇꯤꯚꯦꯜ ꯑꯃ ꯍꯥꯏꯔꯒꯗꯤ Monkey Buffet Festival, Lopburi Monkey Banquet Festival ꯍꯥꯏꯔꯒꯁꯨ ꯈꯪꯅꯕ ꯐꯦꯁꯇꯤꯚꯦꯜ ꯑꯁꯤ ꯆꯍꯤ ꯈꯨꯗꯤꯡ ꯅꯣꯕꯦꯝꯕꯔ ꯊꯥꯒꯤ ꯑꯔꯣꯏꯕ ꯅꯣꯡꯃꯥꯏꯖꯤꯡ ꯅꯨꯃꯤꯠꯇ ꯄꯥꯡꯊꯣꯛꯏ꯫ ꯍꯥꯏꯔꯤꯕ ꯇꯦꯝꯄꯜ ꯑꯁꯤꯒꯤ ꯍꯦꯛ ꯃꯃꯥꯡꯗ ꯐꯦꯁꯇꯤꯚꯦꯜ ꯑꯁꯤ ꯄꯥꯡꯊꯣꯛꯏ꯫ ꯃꯁꯤꯗ ꯂꯣꯀꯦꯜꯒꯤ ꯃꯤꯑꯣꯏꯁꯤꯡꯅ ꯆꯥꯛ, ꯎꯍꯩ, ꯁꯂꯥꯗ, ꯑꯥꯏꯁ ꯀ꯭ꯔꯤꯝ ꯐꯥꯎꯕ ꯁꯦꯝꯂꯒ ꯄꯤꯖꯩ꯫ ꯊꯥꯏꯂꯦꯟ ꯍꯥꯏꯕ ꯃꯐꯝ ꯑꯁꯤꯗ ꯀꯅꯥꯒꯨꯝꯕꯅ ꯌꯨꯝꯗꯒꯤ ꯊꯣꯛꯄꯗ ꯑꯟꯗꯔꯋꯦꯌꯔ ꯁꯦꯠꯇꯅ ꯊꯣꯛꯄ ꯃꯁꯤ ꯑꯊꯤꯡꯕ ꯊꯝꯃꯤ, ꯍꯥꯏꯕꯗꯤ ꯏꯜꯂꯤꯒꯦꯜ ꯑꯣꯏ꯫ ꯀꯔꯤꯒꯨꯝꯕ ꯄꯨꯂꯤꯁꯅ ꯐꯥꯔꯕ ꯖꯦꯜꯗ ꯊꯝꯕ ꯌꯥꯏ꯫ ꯊꯥꯏꯂꯦꯟꯒꯤ ꯃꯐꯝ ꯈꯨꯗꯤꯡꯃꯛꯇ ꯁ꯭ꯀꯦꯅꯔ ꯈꯤꯜꯂꯒ ꯊꯝꯃꯤ꯫ ꯃꯁꯤꯗꯒꯤ ꯏꯔꯥꯏ ꯂꯥꯏꯅ ꯈꯪꯕ ꯉꯝꯃꯤ꯫ ꯃꯐꯝꯁꯤꯒꯤ ꯀꯔꯦꯟꯁꯤ ꯑꯁꯤ ꯊꯥꯏ ꯕꯍꯠꯅꯤ꯫ ꯏꯟꯗꯤꯌꯥꯒꯤ ꯂꯨꯄꯥ 2ꯒ ꯄꯩꯁꯥ 44ꯒ ꯊꯥꯏ ꯕꯍꯠ 1ꯒ ꯃꯥꯟꯅꯩ꯫ ꯊꯥꯏꯒꯤ ꯀꯔꯦꯟꯁꯤꯗ ꯇꯦꯝꯄꯜꯒꯤ ꯐꯣꯇꯣ ꯍꯥꯞꯂꯒ ꯁꯦꯝꯃꯤ꯫ ꯃꯔꯝꯁꯤꯅ ꯕꯦꯡꯀꯣꯛꯀꯤ ꯂꯣꯗ ꯀꯔꯦꯟꯁꯤꯗ ꯈꯣꯡꯅ ꯅꯦꯠꯄ ꯏꯜꯂꯤꯒꯦꯜ ꯑꯣꯏꯕꯅ ꯖꯦꯜꯗ ꯐꯥꯎ ꯊꯝꯕ ꯌꯥꯏ꯫ ꯊꯥꯏꯂꯦꯟꯒꯤ ꯀꯜꯆꯔꯒꯤ ꯃꯇꯨꯡ ꯏꯟꯅ ꯈ꯭ꯋꯥꯏꯗꯒꯤ ꯍꯛꯆꯥꯡꯒꯤ ꯃꯔꯨꯑꯣꯏꯕ ꯁꯔꯨꯛ ꯑꯁꯤ ꯀꯣꯛꯅꯤ ꯍꯥꯏꯅ ꯂꯧꯏ꯫ ꯃꯔꯝ ꯑꯁꯤꯅ ꯃꯐꯝ ꯑꯁꯤꯗ ꯀꯅꯥꯒꯨꯝꯕꯒꯤ ꯃꯀꯣꯛꯇ ꯍꯦꯛꯇ ꯁꯣꯛꯄꯗꯤ ꯂꯥꯏꯔꯗꯅ ꯑꯉꯥꯡꯒꯤ ꯃꯀꯣꯛ ꯐꯥꯎꯕ ꯁꯣꯛꯄ ꯌꯥꯗꯦ꯫ ꯃꯐꯝ ꯑꯁꯤꯗ ꯏꯀꯥꯏ ꯈꯨꯝꯅꯕ ꯎꯠꯅꯕꯒꯤꯗꯃꯛ ꯑꯁꯨꯝꯅ ꯀꯣꯛ ꯅꯣꯟꯊꯔꯒ ꯔꯦꯁꯄꯦꯛ ꯇꯧꯅꯩ꯫ ꯊꯥꯏ ꯃꯁꯥꯖ ꯅꯥꯏꯠ ꯂꯥꯏꯐꯀꯤꯗꯃꯛꯇ ꯕꯦꯡꯀꯣꯛ ꯍꯥꯏꯔꯒ ꯃꯃꯤꯡ ꯆꯠꯂꯤꯕꯅꯤ꯫ ꯆꯍꯤ ꯈꯨꯗꯤꯡꯒꯤ ꯕꯦꯡꯀꯣꯛꯇ ꯇꯨꯔꯤꯁ ꯃꯁꯤꯡ ꯃꯤꯂꯤꯌꯟ 35ꯗꯒꯤꯅ 40ꯔꯣꯝ ꯀꯣꯏꯕ ꯆꯠꯂꯤ꯫ ꯃꯁꯤꯅ ꯃꯔꯝ ꯑꯣꯏꯔꯒ ꯊꯥꯏ ꯏꯀꯣꯅꯣꯃꯤꯗ ꯇꯨꯔꯤꯖꯝꯅ ꯌꯥꯝꯅ ꯃꯔꯨ ꯑꯣꯏꯕ ꯔꯣꯜ ꯂꯧꯏ꯫ ꯃꯐꯝꯁꯤꯗ ꯑꯥꯏꯂꯦꯟ 1430ꯃꯨꯛ ꯂꯩ꯫ ꯀꯣꯏꯕ ꯆꯠꯅꯕꯒꯤ ꯑꯣꯏꯅꯗꯤ ꯌꯥꯝꯅ ꯅꯨꯡꯉꯥꯏꯒꯗꯕ ꯃꯐꯝ ꯑꯃꯅꯤ꯫ ꯃꯃꯤꯡ ꯆꯠꯄ ꯑꯥꯏꯂꯦꯟ ꯍꯥꯏꯔꯒꯗꯤ ꯀꯣ ꯐꯤ ꯐꯤ, ꯀꯣ ꯆꯦꯡ, ꯐꯨꯀꯦꯠ, ꯀꯣ ꯂꯦꯟ ꯑꯁꯤꯅꯆꯤꯡꯕꯅꯤ꯫ ꯈ꯭ꯋꯥꯏꯗꯒꯤ ꯆꯥꯎꯕ ꯑꯥꯏꯂꯦꯟ ꯍꯥꯏꯔꯒꯗꯤ ꯐꯨꯀꯦꯠ ꯑꯥꯏꯂꯦꯟ꯫ ꯃꯥꯂꯦꯝꯒꯤ ꯈ꯭ꯋꯥꯏꯗꯒꯤ ꯄꯤꯛꯄ ꯃꯈꯣꯝ ꯊꯛꯄ ꯖꯤꯕ ꯕꯝꯕꯜꯕꯤ ꯕꯦꯠ ꯍꯥꯏꯔꯒꯁꯨ ꯈꯪꯅꯕ ꯃꯃꯦꯜ ꯑꯁꯤ ꯃꯐꯝꯁꯤꯗ ꯐꯪꯏ꯫ ꯃꯁꯤꯇ ꯅꯠꯇꯅ ꯃꯥꯂꯦꯝꯒꯤ ꯈ꯭ꯋꯥꯏꯗꯒꯤ ꯆꯥꯎꯕ ꯉꯥ ꯐꯪꯕ ꯃꯐꯝꯁꯤꯡꯒꯤ ꯃꯅꯨꯡꯗ ꯊꯥꯏꯂꯦꯟꯁꯨ ꯑꯃꯅꯤ꯫ ꯐꯤꯠ 40ꯔꯣꯝ ꯁꯥꯡꯕ, ꯆꯥꯎꯔꯥꯛꯅ ꯁ꯭ꯀꯨꯜ ꯕꯁꯃꯨꯛ ꯆꯥꯎꯕ ꯍ꯭ꯋꯦꯜ ꯁꯥꯔꯛ ꯃꯐꯝ ꯑꯁꯤꯗ ꯐꯪꯏ꯫ ꯃꯥꯂꯦꯝꯒꯤ ꯈ꯭ꯋꯥꯏꯗꯒꯤ ꯆꯥꯎꯕ ꯒꯣꯜꯗꯟ ꯕꯨদ্ধ, ꯃꯤꯇꯔ 3 ꯋꯥꯡꯕ ꯕꯨদ্ধ ꯁ꯭ꯇꯦꯆꯨ ꯕꯦꯡꯀꯣꯛꯀꯤ ꯋꯥꯠ ꯇ꯭ꯔꯥꯏꯃꯤꯠ ꯇꯦꯝꯄꯜ ꯍꯥꯏꯕ ꯃꯐꯝ ꯑꯁꯤꯗ ꯂꯩ꯫ ꯍꯥꯏꯔꯤꯕ ꯁꯅꯥꯒꯤ ꯁ꯭ꯇꯦꯆꯨ ꯑꯁꯤ ꯃꯤꯂꯤꯌꯟ 250 ꯗꯣꯂꯔꯁꯀꯤ ꯃꯃꯜ ꯑꯣꯏꯅꯤ꯫ ꯕꯦꯡꯀꯣꯛ ꯍꯥꯏꯔꯤꯕ ꯃꯃꯤꯡ ꯑꯁꯤ ꯌꯥꯝꯅ ꯁꯥꯡꯕꯅ ꯃꯔꯝ ꯑꯣꯏꯔꯒ ꯒꯤꯅꯦꯁ ꯔꯦꯀꯣꯔꯗ ꯐꯥꯎ ꯆꯜꯂꯤ꯫ ꯕꯦꯡꯀꯣꯛ ꯍꯥꯏꯕꯁꯤꯗꯤ ꯑꯁꯝꯕ ꯃꯃꯤꯡꯅꯤ꯫ ꯃꯁꯤꯒꯤ ꯃꯃꯤꯡ ꯑꯁꯤ ꯁꯪꯁꯀ꯭ꯔꯤꯠ ꯑꯃꯗꯤ ꯄꯥꯂꯤ ꯑꯅꯤꯅ ꯄꯨꯜꯂꯒ ꯁꯦꯝꯕ ꯃꯃꯤꯡꯅꯤ꯫ ꯃꯥꯂꯦꯝꯒꯤ ꯈ꯭ꯋꯥꯏꯗꯒꯤ ꯁꯥꯕ ꯁꯤꯇꯤ ꯍꯥꯏꯔꯒꯗꯤ Bangkok city, 39 degree Celsius Bangkok ꯁꯤꯇꯤꯒꯤ ꯈ꯭ꯋꯥꯏꯗꯒꯤ ꯋꯥꯡꯕ ꯇꯦꯝꯄꯔꯦꯆꯔ ꯔꯦꯀꯣꯔꯗꯅꯤ꯫ ꯑꯁꯨꯝꯅ ꯐꯦꯛꯠꯁ ꯑꯃꯗꯤ ꯏꯟꯇꯔꯦꯁꯇꯤꯡ ꯚꯤꯗꯤꯑꯣ ꯌꯦꯡꯕ ꯐꯪꯅꯕꯒꯤꯗꯃꯛꯇ ꯆꯦꯅꯦꯜ ꯑꯁꯤꯗ ꯑꯍꯥꯟꯕ ꯑꯣꯏꯔꯕꯗꯤ ꯁꯕꯁꯀ꯭ꯔꯥꯏꯕ ꯇꯧꯕꯤꯌꯨ, ꯑꯗꯨꯒ ꯚꯤꯗꯤꯑꯣ ꯑꯁꯤꯕꯨ ꯄꯥꯝꯕꯤꯔꯕꯗꯤ ꯂꯥꯏꯛ ꯑꯃꯗꯤ ꯀꯣꯃꯦꯟꯠ ꯇꯧꯕ ꯀꯥꯎꯕꯤꯒꯅꯨ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫